ꯍꯤ ꯌꯥꯏ ꯃꯁꯔꯨꯝ ꯏꯪ 1974ꯗ ꯍꯧꯗꯣꯔꯛꯈꯤ꯫ ꯑꯍꯥꯟꯕ ꯍꯧꯗꯣꯔꯛꯄꯗ ꯁꯪꯒꯣꯏꯗ ꯊꯥꯗꯨꯅ ꯍꯧꯔꯛꯈꯤ ꯑꯃꯗꯤ ꯏꯪ 1978ꯗ ꯌꯣꯟꯕ ꯍꯧꯔꯛꯈꯤ꯫ ꯆꯠꯂꯤꯕ ꯆꯍꯤ ꯑꯁꯤꯒꯤ ꯑꯣꯏꯅ ꯆꯔꯨ ꯇꯟ 1,000 ꯔꯣꯝ ꯁꯦꯝ ꯁꯥꯗꯨꯅ ꯊꯝꯂꯤ꯫ ꯃꯁꯤꯅ ꯆꯦꯡꯒꯨꯝ ꯇꯟ 700ꯗꯒꯤ 1,600 ꯐꯥꯎꯕ ꯄꯨꯊꯣꯛꯄ ꯉꯝꯂꯒꯅꯤ ꯍꯥꯏꯔꯤ꯫ ꯆꯦꯡꯒꯨꯝ ꯊꯥꯕ ꯃꯇꯝꯗ ꯊꯥꯗꯔꯤꯕ ꯁꯦꯜꯒꯤ ꯆꯥꯗ 5 ꯈꯛꯇꯃꯛ ꯃꯅꯤꯄꯨꯔꯒꯤ ꯃꯄꯥꯟꯗ ꯆꯠꯈꯤꯕꯅ ꯃꯅꯤꯄꯨꯔꯒꯤ ꯁꯦꯟꯃꯤꯠꯂꯣꯟꯗ ꯌꯥꯝꯅ ꯆꯥꯎꯅ ꯀꯥꯟꯅꯕ ꯄꯤꯔꯤ꯫ ꯂꯧꯕꯨꯛꯇ ꯀꯨꯝꯗꯨꯅ ꯆꯔꯨ ꯄꯨꯟꯕ ꯃꯤꯑꯣꯏꯗꯒꯤ ꯍꯧꯔꯒ ꯀꯩꯊꯦꯜꯗ ꯆꯦꯡꯒꯨꯝ ꯌꯣꯜꯂꯤꯕ ꯃꯤꯑꯣꯏ ꯑꯗꯨꯐꯥꯎꯕ ꯄꯨꯟꯅ ꯀꯥꯟꯅꯃꯤꯟꯅꯔꯤ꯫ ꯆꯦꯡꯒꯨꯝ ꯊꯥꯕ ꯍꯥꯏꯕꯁꯤ ꯏꯁꯥꯅ ꯏꯁꯥꯕꯨ ꯊꯕꯛ ꯄꯤꯖꯕꯅꯤ ꯑꯃꯗꯤ ꯑꯇꯣꯞꯄ ꯃꯤꯑꯣꯏ ꯀꯌꯥꯗꯁꯨ ꯊꯕꯛ ꯄꯤꯕꯅꯤ꯫ ꯇꯟꯕꯨ ꯇꯟꯗ꯭ꯔꯕ ꯑꯃꯗꯤ ꯍꯣꯠꯅꯕꯕꯨ ꯂꯦꯞꯇ꯭ꯔꯕꯗꯤ ꯃꯥꯏ ꯁꯣꯏꯗꯅ ꯄꯥꯛꯀꯅꯤ ꯍꯥꯏꯅ ꯍꯤ ꯌꯥꯏ ꯃꯁꯔꯨꯝꯒꯤ ꯐꯥꯎꯟꯗꯔ ꯏꯕꯣꯝꯆꯥ ꯅꯤꯉꯣꯝꯕꯝꯅ ꯐꯣꯡꯗꯣꯔꯛꯂꯤ꯫ ꯍꯧꯖꯤꯛ ꯆꯦꯡꯒꯨꯝꯒꯤ ꯂꯩꯔꯤꯕ ꯁꯤꯆꯨꯋꯦꯁꯟꯁꯤꯗꯗꯤ ꯇꯦꯛꯅꯣꯂꯣꯖꯤꯁꯦ ꯑꯣꯜꯃꯣꯁ ꯁ꯭ꯇꯦꯕꯜ ꯑꯣꯏꯔꯦ ꯍꯥꯏꯇꯥꯔꯦ꯫ ꯑꯗꯨꯝ ꯃꯌꯥꯝ ꯂꯣꯏꯅꯕ ꯑꯣꯄꯟꯅꯤ꯫ ꯁꯤ ꯑꯦꯅꯤꯋꯦꯌꯔ ꯑꯩꯈꯣꯏ ꯁꯤꯗ ꯂꯥꯛꯑꯁꯨ ꯌꯥꯔꯦ, ꯑꯩꯈꯣꯏ ꯁꯤꯗ ꯂꯥꯛꯑꯁꯨ ꯑꯩꯈꯣꯏ ꯇ꯭ꯔꯦꯅꯤꯡꯒꯤ ꯋꯥꯁꯨ ꯅꯠꯇꯦ, ꯄꯩꯁꯥ ꯂꯧꯕꯒꯤ ꯋꯥꯁꯨ ꯅꯠꯇꯦ꯫ ꯃꯌꯥꯝꯅ ꯏꯟꯇꯔꯦꯁ ꯂꯩꯔꯒꯗꯤ ꯑꯩꯈꯣꯏꯅ ꯍꯥꯏꯔꯤꯁꯤ ꯇ꯭ꯔꯦꯅꯤꯡꯗꯤ ꯅꯣꯏꯅ ꯂꯧꯒꯦꯁꯨ ꯌꯥꯔꯦ, ꯂꯧꯕꯤꯔꯣ꯫ ꯂꯧꯔꯒ ꯑꯗꯨꯒꯤ ꯃꯊꯛꯇ ꯑꯩꯈꯣꯏꯅ ꯁꯤꯗꯒꯤ ꯃꯔꯨꯁꯤ ꯂꯧꯔꯒ ꯊꯥꯕ ꯍꯧꯔꯀꯥꯟꯗ ꯄ꯭ꯔꯣꯕ꯭ꯂꯦꯝ ꯂꯥꯛꯄꯗꯣ ꯑꯗꯨ ꯑꯩꯈꯣꯏꯒ ꯀꯟꯁꯜ ꯇꯧꯔꯒ ꯆꯠꯄ꯫ ꯑꯦꯅꯤ ꯃꯥꯒꯤ ꯊꯥꯕꯒꯤ ꯑꯣꯏꯒꯦꯔꯥ ꯃꯥꯔꯀꯦꯠꯀꯤ ꯑꯣꯏꯒꯦꯔꯥ ꯑꯩꯈꯣꯏꯗ ꯃꯥꯔꯀꯦꯠ ꯁꯄ꯭ꯂꯥꯏ ꯇꯧꯕ ꯍꯥꯏꯕ ꯅꯠꯇꯦ, ꯀꯃꯥꯏꯅ ꯃꯥꯔꯀꯦꯠ ꯇꯧꯒꯗꯒꯦꯁꯦ ꯃꯥꯅ ꯑꯗꯨꯝ ꯃꯥꯒꯤ ꯍꯣꯠꯅꯖꯕꯒꯤ ꯃꯈꯥ ꯄꯣꯜꯂꯦ ꯍꯥꯏꯇꯥꯔꯦ꯫ ꯑꯗꯨꯒ ꯇꯦꯛꯅꯣꯂꯣꯖꯤꯁꯨ ꯂꯩꯔꯦ, ꯃꯥꯔꯀꯦꯠꯁꯨ ꯂꯩꯔꯦ, ꯍꯣꯠꯅꯕꯗꯨ ꯈꯛꯇꯅꯤ ꯍꯧꯖꯤꯛ ꯋꯥꯠꯂꯤꯁꯦ꯫ ꯆꯍꯤ ꯑꯃꯗ ꯂꯨꯄꯥ ꯂꯥꯈ 25ꯗꯒꯤ 30 ꯐꯥꯎꯕ ꯇꯥꯟꯕ ꯉꯝꯂꯕ ꯍꯤ ꯌꯥꯏ ꯃꯁꯔꯨꯝꯅ ꯃꯅꯤꯄꯨꯔꯒꯤ ꯇꯣꯉꯥꯟ ꯇꯣꯉꯥꯟꯕ ꯃꯐꯝꯗ ꯆꯦꯡꯒꯨꯝ ꯃꯈꯜ ꯀꯌꯥ ꯐꯪꯍꯜꯂꯤ꯫